ꯍꯥꯏ꯫ ꯃꯌꯥꯝ ꯂꯥꯏꯚ ꯁꯤꯌꯔ ꯇꯧꯕꯤꯌꯣ꯫ ꯑꯩꯅ ꯂꯥꯏꯚꯇ ꯁꯨꯝ ꯋꯥ ꯍꯥꯏꯔꯒ ꯁꯨꯝ ꯊꯣꯔꯛꯀꯗꯕ ꯂꯩꯇꯦ ꯃꯅꯤꯄꯨꯔꯗ꯫ ꯑꯗꯨ ꯇꯧꯕꯇꯕꯨ ꯑꯩꯒꯤ ꯄꯨꯛꯅꯤꯡꯒꯤ ꯑꯣꯏꯕ ꯋꯥꯗꯤ ꯍꯥꯏꯒꯦ꯫ ꯃꯌꯥꯝ ꯂꯥꯏꯚ ꯁꯤꯌꯔ ꯇꯧꯕꯤꯌꯣ꯫ ꯄꯥꯕꯨꯡ ꯕꯤꯔꯦꯟꯅ, ꯄꯥꯕꯨꯡ ꯕꯤꯔꯦꯟꯅ ꯁꯥꯟꯇꯤ ꯑꯣꯏꯔꯦ ꯍꯥꯏꯕꯗꯣ ꯑꯩ ꯉꯁꯤ ꯌꯥꯖꯔꯦ ꯏꯁꯥꯅ꯫ ꯄꯥꯕꯨꯡ ꯕꯤꯔꯦꯟꯅ ꯁꯥꯟꯇꯤ ꯑꯣꯏꯔꯦ ꯍꯥꯏꯕꯗꯣ ꯑꯩ ꯏꯁꯥꯅ ꯌꯥꯖꯔꯦ ꯉꯁꯤ꯫ ꯃꯔꯝꯗꯤ ꯏꯕꯨꯡ ꯏꯄ꯭ꯋꯥ ꯃꯌꯥꯝꯁꯨ ꯃꯣꯔꯦꯜ ꯗꯥꯎꯟ ꯆꯠꯂꯦ, ꯃꯣꯔꯦꯜ ꯗꯥꯎꯟ ꯆꯠꯂꯦ꯫ ꯍꯥꯟꯅꯒꯨꯝ ꯏꯃꯥꯁꯤꯡ ꯊꯣꯛꯄꯒꯤ ꯆꯥꯡ 100ꯇ 99% ꯍꯟꯊꯔꯦ꯫ ꯃꯈꯣꯟ ꯊꯣꯛꯀꯦꯔꯥ ꯊꯣꯛꯑꯣꯏꯒꯦꯔꯥ, ꯊꯣꯛꯑꯁꯨ ꯂꯩꯇ꯭ꯔꯦ, ꯊꯣꯛꯇ꯭ꯔꯁꯨ ꯂꯩꯇ꯭ꯔꯦ ꯀꯣ꯫ ꯏꯃꯥ ꯊꯣꯛꯄꯒꯤ ꯆꯥꯡ ꯌꯥꯝ ꯍꯟꯊꯔꯦ꯫ ꯑꯗꯨꯅ ꯇꯥꯛꯄꯗꯤ ꯂꯥꯟ ꯂꯣꯏꯔꯦ ꯍꯥꯏꯕꯅꯦ꯫ ꯆꯨꯝꯃꯤ ꯆꯨꯝꯗꯦ? ꯑꯗꯨꯅ ꯑꯩꯁꯨ ꯃꯈꯣꯟ ꯑꯃ ꯊꯣꯛꯄꯗ, ꯑꯃꯨꯛꯃꯨꯛ ꯊꯣꯛꯄꯗ ꯀꯩ ꯀꯩꯅꯣ ꯃꯇꯦꯡꯗꯣ ꯄꯨꯔꯒ ꯆꯠꯆꯒꯦꯅ ꯈꯟꯕꯅꯤ꯫ ꯑꯩꯁꯨ ꯇꯜꯂꯦ, ꯉꯥꯡꯅꯤꯡꯗ꯭ꯔꯦ꯫ ꯃꯅꯤꯄꯨꯔ ꯂꯥꯟ ꯂꯣꯏꯔꯦ, ꯃꯅꯤꯄꯨꯔ ꯁꯥꯟꯇꯤ ꯑꯣꯏꯔꯦ, ꯆꯤꯐ ꯃꯤꯅꯤꯁꯇꯔꯅ ꯍꯥꯏꯕꯗꯣ ꯑꯩ ꯏꯁꯥꯅ ꯌꯥꯖꯔꯦ꯫ ꯑꯗꯨꯕꯨ ꯑꯩ ꯋꯥ ꯑꯝꯇꯪꯗꯤ ꯍꯥꯏꯖꯔꯝꯒꯦ꯫ ꯍꯧꯖꯤꯛ ꯂꯩꯔꯤꯕ ꯃꯩꯇꯩ ꯏꯆꯤꯟ ꯏꯅꯥꯎꯁꯤꯡꯒꯤ ꯃꯄꯥꯡꯒꯜꯁꯦ ꯏꯃꯥꯁꯤꯡꯅꯅꯦ ꯄꯤꯕꯤꯒꯗꯕꯅꯤ, ꯃꯆꯥ ꯃꯃꯣꯝ ꯑꯣꯏꯕꯁꯤꯡꯅꯁꯨ ꯄꯤꯕꯤꯒꯗꯕ ꯅꯠꯇ꯭ꯔꯣ? ꯆꯨꯝꯃꯤ ꯆꯨꯝꯗꯦ? ꯅꯣꯡꯃ ꯅꯣꯡꯃꯒꯤ ꯐꯥꯖꯤꯜꯂꯛꯄꯗꯤ ꯂꯦꯞꯇꯦ꯫ ꯐꯔꯦ, ꯁꯤ ꯊꯣꯛꯀꯅꯤ ꯈꯪꯅ ꯈꯪꯅ ꯑꯩꯈꯣꯏ ꯎꯅ ꯎꯅ ꯈꯪꯅ ꯈꯪꯅ ꯑꯗꯨꯝ ꯇꯧꯔꯛꯑꯕꯅꯤꯀꯣ꯫ ꯃꯁꯤ ꯑꯩ ꯁꯔꯀꯥꯔꯗ ꯁꯥꯎꯗ꯭ꯔꯦ꯫ ꯁꯔꯀꯥꯔꯅ ꯁꯥꯟꯇꯤ ꯑꯣꯏꯔꯦ ꯍꯥꯏꯕꯗꯣ ꯑꯩ ꯏꯁꯥꯅ ꯌꯥꯖꯔꯦ꯫ ꯑꯩ ꯁꯔꯀꯥꯔꯗ ꯁꯥꯎꯕꯒꯤ ꯃꯊꯧ ꯇꯥꯗꯦ꯫ ꯑꯩ ꯋꯥ ꯍꯥꯏꯒꯦ, ꯃꯔꯤꯡ ꯃꯔꯥꯡꯕ ꯃꯌꯥꯝ ꯑꯃ ꯌꯥꯝꯃꯛꯄ ꯏꯃꯥꯁꯤꯡꯁꯦ ꯄꯨꯟꯁꯤꯟꯕ ꯃꯊꯧ ꯇꯥꯏꯌꯦꯕ꯫ ꯀꯅꯥꯅ ꯀꯅꯥꯅꯣ, ꯏꯃꯥ ꯃꯈꯜ ꯃꯈꯜ ꯀꯌꯥꯅꯣ, ꯃꯐꯝ ꯃꯐꯝ ꯈꯨꯗꯤꯡꯒꯤ ꯑꯩꯒꯤ ꯏꯃꯥꯅꯤ, ꯅꯪꯒꯤ ꯏꯃꯥꯅꯤ, ꯑꯩꯒꯤꯅ ꯑꯩꯒꯤ, ꯑꯗꯨꯒꯤ ꯏꯃꯥꯅꯤ, ꯑꯩꯒꯤ ꯏꯃꯥꯅꯤ ꯂꯩꯊꯣꯛꯑꯒꯗꯤ ꯎꯄꯥꯏ ꯂꯩꯔꯣꯏ꯫ ꯍꯧꯖꯤꯛꯇꯤ ꯅꯪꯒꯤ ꯅꯆꯥꯗꯗꯤ ꯑꯃ ꯑꯃ ꯗꯤꯐ꯭ꯔꯦꯟ ꯀꯥꯏꯟꯁ ꯑꯣꯐ ꯅꯪꯒꯤ ꯅꯆꯥ ꯄꯥꯔꯤ ꯑꯣꯏꯒꯦ ꯇꯥꯔꯒꯗꯁꯨ ꯀꯦꯁ ꯄꯥꯟꯕ ꯑꯃꯗꯤ ꯖꯦꯜꯗ ꯊꯝꯕ ꯐꯥꯕꯁꯤꯗꯤꯅꯦ ꯑꯗꯨꯝ ꯆꯞ ꯃꯥꯟꯅꯅꯤ꯫ ꯀꯨꯀꯤ ꯇꯦꯔꯣꯔꯤꯁꯅ ꯂꯥꯟꯗꯥꯔꯛꯄ ꯃꯇꯝꯗ ꯃꯩ ꯆꯥꯛꯄ ꯁꯣꯛꯀꯗꯕ ꯄ꯭ꯔꯖꯥꯗꯤꯅꯦ ꯃꯩꯇꯩꯅꯤ ꯍꯥꯏꯕꯁꯦ ꯀꯥꯎꯕꯤꯒꯅꯨ꯫ ꯑꯩ ꯁꯤ ꯑꯝꯇꯪ ꯍꯥꯏꯖꯒꯦ꯫ ꯑꯗꯨꯅ ꯑꯩꯈꯣꯏ ꯍꯧꯖꯤꯛ ꯃꯐꯝ ꯑꯃꯗ ꯂꯩꯔꯦ, ꯌꯨꯝꯗꯗꯤ ꯍꯟꯗ꯭ꯔꯤ꯫ ꯑꯗꯨꯒ ꯑꯩ ꯌꯥꯝ ꯅꯨꯡꯉꯥꯏꯇꯦ ꯃꯌꯥꯝ, ꯆꯨꯝꯃꯤ ꯆꯨꯝꯗꯦ ꯑꯗꯨ ꯀꯃꯦꯟ ꯑꯝꯇ ꯍꯥꯏꯕꯤꯔꯣ꯫ ꯑꯩ ꯀꯃꯦꯟ ꯑꯝꯇ ꯎꯗꯦ, ꯑꯩꯒꯤ ꯂꯥꯏꯚꯇꯣ ꯑꯝꯇ ꯌꯦꯡꯕꯤꯌꯨꯅꯦ, ꯀꯃꯦꯟ ꯑꯝꯇ ꯄꯥꯒꯦ꯫ ꯅꯪ ꯐꯣꯟ ꯄꯥꯏꯔꯛꯇꯕ꯭ꯔꯥ? ꯑꯗꯨꯗꯨꯅ ꯊꯋꯥꯏ ꯅꯨꯡꯉꯥꯏꯇꯦ ꯏꯕꯨꯡ ꯏꯄ꯭ꯋꯥ ꯃꯌꯥꯝ, ꯑꯔꯥꯝꯕꯥꯏ ꯇꯦꯡꯒꯣꯜꯒꯤ ꯏꯕꯨꯡ ꯏꯄ꯭ꯋꯥ ꯃꯌꯥꯝꯁꯨ ꯇꯥꯕꯤꯌꯨ, ꯃꯩꯇꯩꯒꯤ ꯏꯆꯤꯟ ꯏꯅꯥꯎ ꯏꯕꯨꯡ ꯏꯄ꯭ꯋꯥ ꯃꯌꯥꯝꯁꯨ ꯇꯥꯕꯤꯌꯨ꯫ ꯅꯆꯟ ꯑꯥꯔ ꯀꯦ ꯏꯆꯟꯊꯣꯏꯕꯤ ꯊꯋꯥꯏ ꯌꯥꯝ ꯅꯨꯡꯉꯥꯏꯇꯦ, ꯌꯥꯝ ꯊꯋꯥꯏ ꯅꯨꯡꯉꯥꯏꯇꯦ ꯀꯣ꯫ ꯐꯌꯦꯡꯒꯤ ꯑꯁꯨꯛ ꯁꯥꯡꯈ꯭ꯔꯕ ꯂꯝꯁꯥꯡ ꯂꯝꯕꯤꯁꯤꯗ ꯏꯃꯥ ꯈꯖꯤꯛ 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 ꯈꯛꯇꯅꯤ ꯂꯩꯔꯝꯃꯤꯁꯦ꯫ ꯅꯨꯡꯉꯥꯏꯇꯦ꯫ ꯐꯌꯦꯡꯒꯤ ꯋꯥ ꯈꯛꯇ ꯅꯠꯇꯦ, ꯃꯣꯏꯔꯥꯡ ꯑꯣꯏꯔꯣ, ꯑꯦꯅꯤ ꯃꯥꯏꯀꯩ ꯑꯣꯏꯔꯣ, ꯑꯦꯕ꯭ꯔꯤ ꯃꯥꯏꯀꯩ ꯂꯩꯔꯤꯕ ꯃꯐꯝ ꯃꯐꯝ ꯈꯨꯗꯤꯡꯃꯛꯀꯤ ꯂꯩꯔꯤꯕ, ꯑꯩꯅ ꯄꯜꯍꯧꯕꯗ ꯂꯣꯏꯅꯃꯛ ꯄꯟꯗ꯭ꯔꯒꯁꯨ ꯃꯅꯤꯄꯨꯔꯒꯤ ꯄꯨꯟꯕꯒꯤ ꯑꯣꯏꯅ ꯄꯟꯒꯦꯀꯣ꯫ ꯀꯥꯆꯤꯟ ꯀꯣꯌꯥꯁꯤꯡꯕꯨ ꯑꯣꯏꯔꯣ, ꯏꯃꯥ ꯊꯣꯛꯄꯒꯤꯅꯦ ꯆꯥꯡ ꯌꯥꯝ 100ꯇ 99 ꯌꯥꯝ ꯋꯥꯠꯂꯦ꯫ ꯑꯗꯨꯗꯨꯅ ꯅꯪꯒꯤ ꯅꯆꯥ ꯃꯌꯥꯝꯗꯤꯅꯦ ꯃꯣꯔꯦꯜ ꯗꯥꯎꯟ ꯆꯠꯂꯦ꯫ ꯁꯤ ꯑꯃꯇꯪ ꯍꯥꯏꯖꯒꯦꯀꯣ꯫ ꯀꯩꯁꯨ ꯀꯥꯏꯗꯦ, ꯅꯈꯣꯏꯁꯨ ꯊꯣꯛꯎꯔꯅꯨ, ꯑꯩꯈꯣꯏꯁꯨ ꯊꯣꯛꯑꯔꯣꯏꯒꯦ꯫ ꯑꯩꯁꯨ ꯊꯣꯛꯅꯤꯡꯗ꯭ꯔꯦ ꯀꯩꯝꯇ꯫ ꯑꯗꯨꯝ ꯑꯗꯨꯕꯨ ꯑꯩꯒꯤꯗꯤꯀꯣ, ꯃꯣꯔꯦꯜ ꯐꯅ ꯗꯥꯎꯟ ꯆꯠꯂꯒꯁꯨ ꯈꯨꯟ ꯉꯥꯛꯄ ꯇꯣꯛꯍꯜꯂꯁꯦ, ꯄ꯭ꯔꯦꯝꯖꯤꯠ꯫ ꯃꯥꯅꯤ, ꯈꯨꯟ ꯉꯥꯛꯄ ꯇꯣꯛꯍꯜꯂꯁꯦ꯫ ꯑꯔꯥꯝꯕꯥꯏ ꯇꯦꯡꯒꯣꯜ ꯅꯈꯣꯏꯁꯨ ꯕꯪꯀꯔꯗꯒꯤꯅꯦ ꯗ꯭ꯌꯨꯇꯤ ꯇꯥꯕꯗꯣ ꯇꯥꯔꯨꯔꯅꯨ, ꯑꯃꯠꯇ ꯇꯥꯔꯨꯔꯅꯨ꯫ ꯏꯆꯤꯟ ꯏꯅꯥꯎꯅꯁꯨꯅꯦ ꯑꯃꯠꯇ ꯂꯩꯔꯅꯨ꯫ ꯏꯆꯤꯟ ꯏꯅꯥꯎꯁꯤꯡꯁꯨꯅꯦ ꯑꯃꯠꯇ ꯂꯩꯔꯅꯨ꯫ ꯋꯥꯠꯑꯦꯚꯔ, XYZ ꯑꯣꯏꯒꯦꯔꯥ ꯑꯃ ꯑꯣꯏꯒꯦꯔꯥ, ꯑꯃꯠꯇ ꯂꯩꯕꯤꯔꯅꯨ ꯄ꯭ꯂꯤꯖ꯫ ꯑꯗꯨꯒ ꯈꯪꯉꯅꯤꯕ ꯄ꯭ꯔꯖꯥꯗꯣ꯫ ꯑꯣ, ꯀꯃꯦꯟ ꯎꯔꯦ꯫ Thank you, thank, ꯀꯃꯦꯟ ꯎꯔꯦ꯫ ꯑꯗ ꯏꯃꯥꯁꯤꯡꯁꯦ ꯀꯩꯗꯧꯔꯦ ꯍꯥꯏꯕꯅꯣꯕ? ꯏꯃꯥꯁꯤꯡꯁꯦ ꯑꯩꯈꯣꯏꯁꯦ ꯑꯗꯨꯝ ꯑꯩꯒꯤ ꯍꯤꯡꯅꯕ ꯑꯗꯨꯝ ꯍꯤꯡꯉꯒ ꯆꯥꯔꯒ ꯇꯨꯝꯃꯒ ꯑꯗꯨꯝ ꯂꯩꯈ꯭ꯔꯁꯦ ꯍꯥꯏꯔꯕ? ꯏꯃꯥ ꯑꯃ ꯐꯥꯕꯗ ꯊꯣꯛꯄꯤꯔꯛꯅꯕꯁꯨ ꯂꯩꯇ꯭ꯔꯦ, ꯄꯥꯔꯤ ꯑꯃ ꯐꯥꯕꯗꯁꯨ ꯊꯣꯛꯄꯤꯔꯛꯅꯕꯁꯨ ꯂꯩꯇ꯭ꯔꯦ, ꯃꯃꯣꯝ ꯑꯃ ꯐꯥꯕꯁꯨ ꯊꯣꯛꯄꯤꯔꯛꯅꯕ ꯂꯩꯇ꯭ꯔꯦ, ꯁꯨꯡꯂꯩ ꯂꯩꯇ꯭ꯔꯦ꯫ ꯑꯩꯈꯣꯏ ꯂꯥꯛꯏꯕ ꯇꯤꯝꯁꯤꯗ ꯃꯐꯝ ꯑꯃꯗ ꯃꯩ ꯇꯤꯛꯑꯒ ꯂꯩꯔꯤ꯫ ꯑꯩꯅ ꯆꯥꯔꯖ ꯇꯧꯕꯅꯦ, ꯌꯨꯝ ꯑꯃꯗ ꯆꯪꯉꯛꯄꯅꯦ ꯑꯩꯅ꯫ ꯌꯥꯝ ꯅꯨꯡꯉꯥꯏꯇꯦ ꯃꯌꯥꯝ, ꯑꯩ ꯌꯥꯝ ꯊꯤ ꯅꯨꯡꯉꯥꯏꯇꯦ꯫ ꯃꯁꯤꯁꯤꯗ ꯑꯩꯈꯣꯏꯅ ꯁꯣꯁꯤꯌꯦꯜ ꯃꯦꯗꯤꯌꯥꯁꯤꯗ ꯃꯤꯒꯤ ꯄꯥꯔꯁꯅꯦꯜ ꯃꯦꯇꯔ ꯅꯩꯅꯕꯗ ꯐꯣꯀꯁ ꯇꯧ ꯂꯩꯔꯦ꯫ ꯃꯤꯒꯤ ꯄꯥꯔꯁꯅꯦꯜꯗ ꯇꯨꯝꯈ꯭ꯔꯕ꯭ꯔꯥ, ꯑꯗꯒꯤ ꯄꯥꯄꯤ ꯇꯧꯅꯈ꯭ꯔꯕ꯭ꯔꯥ, ꯀꯣꯟꯅꯔꯕ꯭ꯔꯥ ꯍꯥꯏꯅ ꯅꯩꯅ ꯂꯩꯔꯣ ꯅꯣꯏꯅ꯫ ꯀꯗꯥꯏꯅ ꯀꯔꯤ ꯇꯧꯈ꯭ꯔꯒꯦꯅ ꯑꯗꯨꯗ ꯅꯩꯅꯔꯒ ꯂꯩꯔꯣ꯫ ꯏꯃꯥ ꯊꯣꯛꯂꯛꯇ꯭ꯔꯤꯁꯦ ꯀꯔꯤꯒꯤꯅꯣ? ꯏꯃꯥ ꯃꯁꯤꯡ ꯍꯟꯊꯔꯤꯁꯤꯅ ꯀꯔꯤꯒꯤꯅꯣ? ꯃꯩꯔꯥ ꯊꯣꯛꯂꯛꯄ ꯃꯁꯤꯡ ꯍꯟꯊꯔꯤꯁꯤꯅ ꯀꯔꯤꯒꯤꯅꯣ? ꯈꯟꯊꯅꯗ꯭ꯔꯦ, ꯅꯩꯅꯗ꯭ꯔꯦ, ꯅꯩꯅꯕ ꯌꯥꯕ ꯅꯩꯅꯗ꯭ꯔꯦ꯫ ꯄ꯭ꯔꯤ ꯃꯔꯖꯔ ꯄꯣꯂꯤꯇꯤꯀꯦꯜ ꯁ꯭ꯇꯦꯇꯁꯇ ꯍꯟꯖꯤꯜꯂꯕꯅ ꯐꯔꯤꯕ꯭ꯔꯥ ꯐꯗ꯭ꯔꯤꯕ꯭ꯔꯥ? ꯑꯃꯠꯇ ꯅꯩꯅꯗ꯭ꯔꯦ ꯑꯩꯈꯣꯏ꯫ ꯁꯨꯡꯅꯩ ꯅꯩꯅꯗ꯭ꯔꯦ꯫ ꯅꯈꯣꯏꯗꯤ ꯅꯈꯣꯏ ꯏꯃꯨꯡ ꯃꯅꯨꯡꯗ ꯈꯟꯅꯗꯕ꯭ꯔꯣ, ꯍꯥ? ꯅꯈꯣꯏꯒꯤꯗꯤ ꯏꯃꯨꯡ ꯃꯅꯨꯡꯗ ꯈꯟꯅꯗ꯭ꯔꯕꯣ? ꯅꯈꯣꯏꯒꯤ ꯏꯃꯨꯡ ꯃꯅꯨꯡꯗꯤ ꯅꯨꯡꯁꯤꯅꯔꯒ ꯂꯩꯕ꯭ꯔꯣ? ꯅꯣꯏ ꯅꯣꯏꯒꯤ ꯏꯃꯨꯡꯗ ꯍꯥꯟꯅ ꯌꯦꯡꯉꯨꯅꯦ꯫ ꯃꯤ ꯑꯃꯒꯤ ꯅꯣꯛꯅꯗ꯭ꯔꯤꯉꯩ ꯅꯣꯏ ꯅꯣꯏ ꯏꯃꯨꯡ ꯀꯌꯥꯝ ꯐꯒꯦ? ꯅꯪ ꯅꯨꯄꯤ ꯀꯌꯥꯝ ꯃꯁꯛ ꯐꯖꯒꯦ? ꯃꯤꯒꯤ ꯅꯨꯄꯤ, ꯃꯤꯒꯤ ꯂꯩꯁꯥꯕꯤ ꯃꯁꯛ ꯊꯤꯌꯦꯅ ꯁꯤꯗꯗꯨꯒꯤ, ꯃꯤꯒꯤ ꯃꯆꯟ ꯃꯆꯦꯗꯣ ꯉꯥꯡꯗꯨꯒꯤ, ꯃꯤꯒꯤ ꯃꯕꯨꯡ ꯃꯧꯄ꯭ꯋꯥꯗ ꯉꯥꯡꯗꯣꯏ ꯇꯧ ꯇꯥꯔꯗꯤ ꯅꯪꯒꯤ ꯅꯆꯤꯟ ꯅꯅꯥꯎ, ꯅꯪꯒꯤ ꯅꯆꯟꯗꯤ ꯅꯁꯛ ꯀꯌꯥꯝ ꯐꯖꯒꯦ? ꯅꯣꯏ ꯅꯣꯏꯒꯤ ꯏꯃꯨꯡꯗꯤ ꯈꯟꯅꯗꯕ꯭ꯔꯣ? ꯅꯣꯏꯒꯤ ꯅꯣꯏ ꯏꯃꯥ ꯕꯕꯥꯗꯣ ꯅꯨꯡꯁꯤꯅꯔꯒ ꯑꯗꯨꯝ ꯂꯩꯕ꯭ꯔꯣ? ꯃꯤꯒꯤ ꯃꯦꯇꯔꯗ ꯅꯩꯅꯕꯅꯦꯅ ꯆꯠꯂꯦ, ꯃꯦꯇꯔꯤꯌꯦꯂꯤꯁꯇꯤꯛ ꯋꯥꯔꯜꯗꯅ ꯆꯠꯂꯦ꯫ ꯂꯥꯟ ꯂꯣꯏꯔꯦ, ꯆꯤꯐ ꯃꯤꯅꯤꯁꯇꯔꯅ ꯍꯥꯏꯕ ꯑꯩ ꯏꯁꯥꯅ ꯌꯥꯖꯔꯦ꯫ ꯄꯥꯕꯨꯡ ꯕꯤꯔꯦꯟ, ꯄꯥꯕꯨꯡ ꯕꯤꯔꯦꯟ ꯍꯥꯏꯕꯗꯣ ꯉꯁꯤ ꯆꯨꯝꯈ꯭ꯔꯦ꯫ ꯂꯥꯟ ꯂꯣꯏꯔꯦ꯫ ꯑꯗꯨꯅ ꯏꯕꯨꯡ ꯏꯄ꯭ꯋꯥ ꯑꯗꯨꯝ ꯐꯌꯦꯡꯗ ꯂꯩꯕ ꯑꯣꯏꯔꯣ, ꯐꯌꯦꯡ ꯆꯤꯡ ꯈꯨꯅꯧꯗ ꯂꯩꯕ ꯑꯣꯏꯒꯦꯔꯥ, ꯃꯅꯨꯡꯗ ꯂꯩꯕ ꯑꯣꯏꯒꯦꯔꯥ, ꯃꯄꯥꯟꯗ ꯂꯩꯕ ꯑꯣꯏꯒꯦꯔꯥ, ꯁꯤꯒꯤ ꯂꯩ ꯀꯧꯇ꯭ꯔꯨ ꯀꯗꯥꯡꯕ ꯂꯩꯔꯤꯕ, ꯇꯥꯏꯔꯦꯝꯄꯣꯛꯄꯤ ꯅꯨꯡꯄꯤ, ꯁꯉꯥꯏꯊꯦꯜ ꯅꯨꯡꯊꯦꯜ ꯂꯩꯔꯤꯕ, ꯑꯗꯨꯝ ꯑꯗꯒꯤ ꯖꯔꯃꯟ ꯔꯣꯗ ꯂꯣꯏꯅ ꯇꯥꯕ ꯌꯥꯕ, ꯁꯦꯛꯃꯥꯏ ꯅꯨꯡꯃꯥꯏ ꯂꯣꯏꯅ ꯇꯥꯕ ꯌꯥꯕ ꯏꯃꯥꯁꯤꯡꯗꯣ ꯃꯁꯤꯡꯗꯣ ꯊꯣꯛꯂꯛꯄꯗꯣ ꯋꯥꯠꯂꯕꯅꯤꯅ, ꯅꯪꯒꯤ ꯈꯨꯟ ꯉꯥꯛꯄ ꯅꯕꯨꯡ ꯅꯆꯥ ꯃꯌꯥꯝꯁꯨ ꯑꯗꯨꯝ ꯍꯟꯊꯔꯛꯄ ꯕꯤꯠ ꯂꯩꯔꯛꯀꯗ꯭ꯔꯕ? ꯅꯣꯡꯃꯩ ꯀꯥꯞꯀꯦ ꯀꯥꯞꯇꯣ ꯇꯣꯛꯊꯣꯛꯈꯣꯕ, ꯏꯆꯝ ꯆꯝꯅ ꯂꯥꯛꯑꯒꯁꯨ ꯁꯦꯟꯇ꯭ꯔꯦꯜ ꯐꯣꯔꯁꯅ ꯔꯥꯎꯟ ꯀꯣꯏꯁꯤꯜꯂꯒ ꯐꯥꯒꯠꯈꯤꯕꯗ ꯀꯥꯡꯁꯤ ꯈꯤꯡꯕ ꯅꯪꯍꯧꯒꯗ꯭ꯔꯕ? ꯁꯤ ꯑꯝꯇꯪ ꯈꯪꯕꯤꯌꯣꯕ꯫ ꯀꯥꯡꯁꯤ ꯈꯤꯡꯕ ꯅꯪꯍꯧꯒꯗ꯭ꯔꯕ? ꯍꯧꯖꯤꯛꯇꯤ Armed Forces Special Power Actꯁꯨ repeal ꯇꯧꯕ ꯅꯠꯇꯦ꯫ ꯌꯨꯝ ꯑꯃꯗ ꯆꯪꯉꯒꯅꯦ, ꯒꯨꯞ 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 ꯐꯥꯔꯒ ꯄꯨꯈꯤꯕꯒꯤ ꯂꯣꯅꯤ ꯆꯂꯥꯏꯔꯤꯁꯦ꯫ Then ꯑꯩꯈꯣꯏꯒꯤ ꯁꯤꯗ ꯏꯆꯝ ꯆꯝꯅ ꯂꯥꯛꯄ ꯃꯇꯝꯗ ꯆꯦꯛ ꯇꯧꯕ ꯁꯥꯔꯒ ꯔꯥꯎꯟ ꯀꯣꯏꯁꯤꯜꯂꯒ ꯐꯥꯔꯒꯗꯤ ꯀꯥꯡꯁꯤ ꯈꯤꯡꯕꯗꯣ ꯅꯪꯍꯧꯒꯗ꯭ꯔꯕ? ꯑꯝꯇ ꯈꯨꯝꯕꯤꯔꯛꯑꯣꯕ꯫ ꯀꯥꯡꯁꯤ ꯈꯤꯡꯕ ꯅꯪꯍꯧꯒꯗ꯭ꯔꯕ? ꯃꯤꯁꯨ ꯊꯤꯕ ꯈꯪꯗꯦ ꯑꯩꯈꯣꯏꯒꯤꯅ꯫ ꯑꯗꯒꯤ ꯃꯤ ꯀꯨꯀꯤ ꯇꯦꯔꯣꯔꯤꯁ ꯃꯌꯥꯝꯗꯣ ꯂꯝꯍꯦꯟꯕ ꯑꯉꯥꯡ ꯍꯥꯠꯄꯗꯣ ꯐꯥꯈ꯭ꯔꯕꯁꯨ ꯑꯩꯈꯣꯏꯁꯨ ꯈꯪꯗꯦ꯫ ꯑꯗꯩ ꯒ꯭ꯌꯥꯟ ꯀꯩ, ꯍꯣꯏ, NIAꯗꯤ ꯄꯥꯜꯂꯝꯃꯅꯤ, ꯊꯤꯖꯤꯟꯕ ꯍꯧꯔꯝꯃꯅꯤꯀꯣ꯫ ꯀꯔꯤꯅꯣ ꯑꯝꯇ ꯈꯜꯂꯣꯕ, ꯂꯥꯟ ꯂꯣꯏꯔꯕ꯭ꯔꯕ? ꯀꯨꯀꯤꯒꯤꯗꯤ ꯑꯩꯈꯣꯏ ꯂꯥꯟ ꯂꯣꯏꯔꯁꯦꯕ, ꯀꯨꯀꯤꯒꯤꯗꯤ ꯂꯦꯞꯇꯦꯕ꯫ ꯀꯨꯀꯤ ꯁꯨꯡꯂꯦꯞ ꯂꯦꯞꯇꯦ ꯍꯥꯏꯕꯁꯦ ꯃꯇꯝ ꯆꯨꯞꯄꯗ ꯀꯥꯎꯕꯤꯒꯅꯨ꯫ ꯀꯨꯀꯤ ꯁꯨꯡꯂꯦꯞ ꯂꯦꯞꯇꯦ ꯍꯥꯏꯕꯁꯦ ꯃꯅꯤꯄꯨꯔ ꯄ꯭ꯔꯖꯥꯅ ꯀꯥꯎꯕꯤꯒꯅꯨ꯫ ꯍꯥꯏꯔꯨꯔꯅꯤ, ꯅꯪꯅ ꯐꯦꯁꯕꯨꯛꯇ ꯉꯥꯡꯉꯒꯁꯨ ꯌꯥꯔꯣꯏꯌꯦ꯫ ꯑꯩꯅ ꯐꯦꯁꯕꯨꯛꯇ ꯉꯥꯡꯕꯁꯦ ꯌꯥꯒꯦꯔꯥ ꯌꯥꯒꯦꯔꯥ, ꯇꯥꯕꯤꯒꯦꯔꯥ ꯇꯥꯕꯤꯔꯣꯏꯒꯦꯔꯥ, ꯑꯩꯅ ꯆꯦꯟꯖ ꯇꯧꯔꯛꯀꯦꯅ ꯑꯩꯗꯤ ꯍꯥꯏꯖꯕ ꯅꯠꯇꯦ꯫ ꯑꯩꯒꯤꯗꯤ ꯑꯩꯒꯤ ꯊꯃꯣꯏꯒꯤ ꯂꯩꯕ ꯋꯥꯗꯣ ꯑꯩꯗꯤ ꯍꯥꯏꯖꯕꯅꯦ꯫ ꯑꯗꯨꯗꯒꯤꯗꯤ ꯗ꯭ꯔꯦꯁ ꯌꯨꯅꯤꯐꯣꯔꯝ ꯁꯦꯠꯂꯦ, ꯑꯃꯨꯕ ꯗ꯭ꯔꯦꯁ ꯁꯦꯠꯄ ꯆꯪꯕ ꯌꯥꯗꯕ ꯃꯐꯝ ꯃꯌꯥꯝ ꯂꯩꯔꯦ꯫ ꯏꯆꯝ ꯆꯝꯅ ꯑꯩꯅ ꯕ꯭ꯂꯦꯛ ꯇꯤ ꯁꯥꯔꯠ ꯂꯤꯠꯂꯁꯨ ꯐꯥꯔꯕ ꯃꯐꯝ ꯂꯩꯌꯦ, ꯍꯥꯏꯗꯣꯛꯎꯔꯣ? ꯀꯅꯥ ꯀꯅꯥ ꯈꯪꯉꯤ? ꯈꯨꯟ ꯉꯥꯛꯄ ꯆꯠꯄ ꯏꯕꯨꯡ ꯏꯄ꯭ꯋꯥꯁꯤꯡꯗꯤ ꯈꯪꯉꯝꯒꯅꯤ꯫ ꯏꯆꯝ ꯆꯝꯅ ꯅꯨꯄꯤ ꯑꯩꯁꯦ ꯑꯃꯨꯕ ꯗ꯭ꯔꯦꯁ ꯁꯦꯠꯄ ꯌꯥꯗꯕ, ꯕ꯭ꯂꯦꯛ ꯍꯥꯏꯕ ꯁꯦꯠꯄ ꯁꯨꯡꯌꯥ ꯌꯥꯗꯕꯅꯦ ꯃꯐꯝ ꯃꯔꯤ ꯂꯩꯌꯦꯕ ꯑꯩꯈꯣꯏ ꯃꯅꯤꯄꯨꯔꯗ꯫ ꯑꯗꯨꯝ ꯐꯥꯕꯤꯅꯦ ꯁꯦꯟꯇ꯭ꯔꯦꯜ ꯐꯣꯔꯁꯅ꯫ ꯆꯦꯛ ꯑꯗꯨꯝ ꯇꯧꯕꯤꯅꯦ, ꯗꯤꯇꯦꯟ ꯑꯗꯨꯝ ꯇꯧꯍꯟꯕꯅꯦ꯫ ꯏꯆꯝ ꯆꯝꯕ ꯌꯨꯅꯤꯐꯣꯔꯝ ꯑꯃꯨꯕ ꯗ꯭ꯔꯦꯁ ꯁꯦꯠꯄꯒꯤ꯫ ꯀꯔꯤꯒꯤ? ꯑꯔꯥꯝꯕꯥꯏ ꯇꯦꯡꯒꯣꯜꯁꯦ ꯕ꯭ꯂꯦꯛ ꯗ꯭ꯔꯦꯁ ꯁꯦꯠꯄꯒꯤ꯫ ꯈꯪꯉꯕ? ꯁꯤꯒꯤ ꯐꯤꯕꯝꯗ ꯂꯩꯔꯕꯅꯦꯕ ꯑꯩꯈꯣꯏꯁꯦ꯫ ꯂꯥꯁꯇꯗꯤ ꯈꯨꯟ ꯉꯥꯛꯄꯁꯨꯅꯦ ꯈꯨꯗꯩ ꯁꯦꯠꯂꯒ ꯉꯥꯛꯄꯒꯤ ꯐꯤꯕꯝꯅꯦ꯫ ꯈꯨꯗꯩ ꯁꯦꯠꯂꯒꯅꯦ ꯉꯥꯛꯂꯛꯄꯒꯤꯅꯦ ꯑꯃꯁꯨ ꯂꯩ, ꯂꯥꯛꯄ ꯌꯥꯏ, ꯇꯝ ꯉꯝꯗꯦ꯫ ꯗ꯭ꯔꯦꯁ ꯐꯥꯎꯕ ꯁꯦꯠꯆꯕ ꯉꯝꯗ꯭ꯔꯦ꯫ ꯑꯗꯨꯅ ꯌꯥꯝ ꯂꯨꯔꯕ ꯃꯇꯝꯅꯤ꯫ ꯃꯁꯤ ꯁꯥꯟꯇꯤ ꯂꯩꯔꯦ ꯍꯥꯏꯕꯁꯦ ꯑꯩ ꯌꯥꯖꯔꯦ ꯏꯁꯥꯅ꯫ ꯁꯥꯟꯇꯤ ꯂꯩꯔꯦ, ꯅꯣꯏ ꯀꯥꯡꯁꯤ ꯈꯤꯡꯕ ꯅꯪꯒꯗꯣꯏꯔꯕ? ꯑꯗꯨꯛ ꯉꯁꯥꯏ ꯑꯔꯥꯝꯕꯥꯏ ꯇꯦꯡꯒꯣꯜꯒꯤ ꯃꯣꯏꯒꯤ ꯁ꯭ꯀ꯭ꯋꯥꯗꯀꯤ ꯄꯦꯖ ꯑꯃꯗ ꯊꯥꯈꯤꯕꯅꯦ, ꯄꯦꯖ ꯂꯥꯏꯚ ꯌꯦꯡꯕꯤꯌꯣ꯫ ꯑꯗ ꯑꯁꯨꯛ ꯀꯨꯏꯅ ꯐꯌꯦꯡꯒꯤ ꯆꯤꯡ, ꯑꯩꯈꯣꯏꯒꯤ ꯐꯌꯦꯡ ꯀꯝꯃꯨꯅꯤꯇꯤ ꯍꯣꯜ ꯂꯩꯔꯦꯅ, ꯑꯗꯨꯗꯤ ꯆꯪꯁꯤꯟꯕꯗꯣ, ꯀꯨꯀꯤꯅ ꯀꯨꯝꯊꯔꯒ ꯃꯩ ꯊꯥꯔꯝꯕ ꯖꯒꯥꯗꯣ, ꯑꯗꯨ ꯌꯧꯁꯜꯂꯤꯅꯦ꯫ ꯌꯧꯁꯟꯕ ꯍꯥꯏꯕꯁꯦ ꯅꯠꯇ꯭ꯔꯥ? ꯀꯥꯊꯔꯗꯤ ꯌꯧꯗꯣꯏꯅꯦ꯫ ꯑꯗꯒꯤ ꯂꯥꯛꯄꯁꯤꯅꯅꯦ ꯂꯣꯏꯔꯦ꯫ ꯑꯩ ꯍꯥꯏꯗꯤ ꯍꯥꯟꯅꯗꯤ ꯃꯈꯣꯟ ꯑꯃ ꯊꯣꯛꯄꯗ ꯍꯧꯅꯔꯨꯕ ꯅꯥꯏꯗꯅ ꯏꯃꯥꯁꯤꯡꯁꯤꯅ ꯃꯅꯨꯡꯗꯕꯨ ꯑꯣꯏꯔꯣ ꯃꯇꯥꯏ ꯋꯥꯠꯂꯤꯕ ꯂꯩꯔꯦꯅ꯫ ꯂꯩꯕꯨꯗꯤ ꯂꯩ, ꯂꯩꯇꯦ ꯍꯥꯏꯕꯗꯤ ꯅꯠꯇꯦ, ꯂꯩꯌꯦꯕ꯫ ꯂꯩꯌꯦ, ꯀꯩꯗꯧꯕꯒꯤ ꯂꯩꯔꯣꯏꯗꯣꯏꯅꯣ? ꯇꯧꯕꯇꯕꯨ ꯌꯥꯝ ꯂꯤꯡꯖꯦꯜ ꯃꯥꯟꯅꯕꯗꯣ ꯑꯣꯏꯗꯦ ꯍꯥꯏꯕ꯫ ꯑꯩꯅ ꯉꯁꯤ ꯍꯥꯏꯔꯤꯁꯦ ꯂꯤꯡꯖꯦꯜ ꯃꯥꯟꯅꯖꯗꯕꯗꯨꯒꯤ ꯑꯩꯅ ꯅꯨꯡꯉꯥꯏꯇꯅ ꯍꯥꯏꯔꯤꯅꯦꯕ꯫ ꯁꯤꯒꯤ ꯃꯐꯝ ꯁ꯭ꯋꯥꯏꯒꯤ ꯖꯒꯥ ꯈꯛ ꯅꯠꯇꯦꯕ, ꯃꯥꯏꯀꯩ ꯈꯨꯗꯤꯡꯃꯛꯀꯤꯅꯦꯕ꯫ ꯍꯧꯖꯤꯛ ꯃꯈꯣꯟ ꯀꯨꯀꯤꯅ ꯗ꯭ꯔꯣꯟ ꯄꯥꯏꯔꯤ, ꯑꯥꯗ ꯂꯩꯕꯗꯤ ꯏꯆꯟ ꯑꯩꯈꯣꯏ ꯇꯨꯝꯐꯝ ꯆꯥꯐꯝ ꯈꯪꯗꯦ, ꯃꯅꯤꯡ ꯃꯃꯥꯡ ꯗ꯭ꯔꯣꯟ ꯑꯗꯨꯝ ꯄꯥꯏ ꯍꯥꯏꯌꯦꯕ꯫ ꯑꯩꯈꯣꯏ ꯁꯤꯗꯤ ꯈꯪꯗ꯭ꯔꯦꯕ꯫ ꯃꯈꯣꯟ ꯊꯣꯛꯂꯛꯑꯁꯨ ꯀꯨꯀꯤꯅ ꯗ꯭ꯔꯣꯟ ꯄꯥꯏꯔꯒꯁꯨ ꯇꯧꯔꯒꯁꯨ ꯑꯩꯈꯣꯏꯗꯤ ꯃꯤꯄꯥꯏꯕꯗꯨ ꯑꯣꯏꯔꯤꯕ꯭ꯔꯥ? ꯍꯥꯟꯅꯧꯅ ꯃꯈꯣꯟ ꯑꯃ ꯊꯣꯛꯄꯗ ꯑꯩꯈꯣꯏ ꯌꯥꯝ ꯃꯤꯄꯥꯏꯔꯝꯗ꯭ꯔꯣ? ꯍꯧꯖꯤꯛ ꯅꯣꯏ ꯃꯤꯄꯥꯏꯔꯤꯕ꯭ꯔꯥ? ꯃꯤꯄꯥꯏꯗ꯭ꯔꯦꯕ꯫ ꯑꯁꯦꯡꯕ ꯍꯥꯏꯌꯨ, ꯃꯤꯄꯥꯏꯔꯤꯕ꯭ꯔꯥ ꯍꯥꯏꯌꯨ꯫ ꯃꯤꯄꯥꯏꯗ꯭ꯔꯦꯕ꯫ ꯃꯤꯄꯥꯏꯗ꯭ꯔꯦꯕ, ꯀꯩꯝ ꯈꯟꯗ꯭ꯔꯦꯕ꯫ ꯆꯨꯝꯃꯤ ꯆꯨꯝꯗꯦ ꯅꯣꯏ ꯅꯁꯥ ꯅꯁꯥꯅꯁꯨ ꯍꯪꯖꯧꯑꯣꯕ꯫ ꯑꯗꯨꯒ ꯐꯦꯁꯕꯨꯛꯇ ꯃꯤꯒꯤ ꯄꯥꯔꯁꯅꯦꯜ ꯃꯦꯇꯔꯗ ꯅꯩꯅꯕ, ꯃꯤꯒꯤ ꯚꯤꯗꯤꯑꯣꯗ, ꯃꯤꯒꯤ ꯐꯣꯇꯣꯗ꯫ ꯉꯁꯤꯁꯨ ꯀꯩ ꯃꯦꯝ ꯁꯦꯝꯃꯤꯕ ꯑꯉꯥꯡ ꯍꯌꯦꯡ ꯂꯥꯛꯀꯅꯤ꯫ ꯑꯩꯅ ꯍꯥꯏꯕꯗꯤ ꯗꯤꯔꯥꯖꯁꯨ ꯑꯩꯁꯨ ꯂꯨꯍꯣꯡꯕꯒꯤ ꯑꯗꯨꯝ ꯚꯥꯏꯔꯦꯜ ꯆꯠꯈꯤ, ꯀꯩꯝ ꯀꯥꯏꯗꯦꯕ꯫ ꯑꯗꯨꯕꯨ ꯑꯩ ꯐꯕꯗꯨꯁꯨ ꯑꯩ ꯄꯤꯌꯣꯔ ꯂꯩꯁꯥꯕꯤꯅꯦ꯫ ꯄꯤꯌꯣꯔ ꯂꯩꯁꯥꯕꯤ ꯑꯩꯕꯨ ꯃꯥꯅ ꯅꯨꯄꯥ ꯑꯃꯒ ꯁꯨꯃꯥꯏꯅ ꯏꯟꯇꯔꯀꯣꯔꯁ ꯈꯨꯠꯇꯨ ꯑꯗꯨꯃꯥꯏꯅ ꯀꯣꯟꯅꯔꯒ ꯑꯗꯨꯃꯥꯏꯅ ꯊꯥꯒꯠꯄ ꯌꯥꯕ꯭ꯔꯣ? ꯕꯣꯗꯤ ꯇꯆ ꯇꯧꯔꯒ? ꯃꯤꯅ ꯀꯨꯀꯤꯅ ꯑꯩꯁꯦ ꯀꯩꯅꯦꯅ ꯑꯃꯨꯛ ꯊꯥꯗꯣꯔꯛꯑꯗꯤ? ꯃꯩꯇꯩ ꯃꯟꯁꯦ ꯁꯤ ꯇꯧꯋꯦꯕ꯫ ꯑꯗꯨ ꯀꯩꯝ ꯑꯣꯏꯔꯝꯗꯦꯕ꯫ ꯀꯩ ꯑꯣꯏꯔꯝꯃꯤ? ꯀꯩꯝ ꯑꯣꯏꯔꯝꯗꯦ꯫ ꯌꯨꯝꯗ ꯃꯄꯥꯟ ꯁꯨꯡꯊꯣꯛ ꯊꯣꯛꯇꯕ, ꯐꯣꯟ ꯑꯗꯨꯝ ꯄꯥꯏꯔꯒ ꯂꯩꯕ ꯃꯤ ꯑꯣꯏ ꯂꯩꯔꯝꯃꯦꯕ꯫ ꯑꯗꯨꯝꯕ ꯃꯌꯥꯝꯁꯤꯅꯁꯨ ꯃꯁꯤꯡ ꯍꯦꯜꯂꯦ꯫ ꯍꯥ? ꯑꯩ ꯀꯧꯔꯛꯑꯕꯣ? ꯅꯀꯣꯛꯇꯨꯒ ꯅꯁꯛꯇꯨꯒ ꯌꯥꯝ ꯌꯥꯎ꯫ ꯈꯣꯏꯗꯧ ꯁꯥꯎꯅꯤꯡꯉꯦꯕ ꯑꯩꯗꯤ꯫ ꯑꯝꯇ ꯃꯨꯊꯠꯀꯦꯀꯣ, ꯁꯤ ꯃꯨꯊꯠꯀꯦꯌꯦ꯫ ꯁꯤ ꯑꯝꯇ ꯂꯧꯖꯔꯒꯦꯀꯣ꯫ ꯑꯩꯒꯤ ꯐꯣꯟ ꯑꯃꯗꯨꯗꯤ, ꯆꯤꯆꯦꯒꯤ ꯐꯣꯟ꯫ ꯉꯥꯏꯈꯣ, ꯑꯩ ꯁꯤ ꯃꯄꯥꯁꯦ ꯑꯝꯇ ꯑꯣꯐ ꯀꯩꯅꯣ ꯇꯧꯖꯒꯦ꯫ ꯅꯨꯡꯉꯥꯏ꯫ ꯌꯥꯅꯤ, 20% ꯌꯥꯎꯔꯦ꯫ ꯑꯩꯁꯦ ꯀꯗꯣꯝ ꯍꯥꯏꯗꯣꯛꯀꯗꯣꯏꯅꯣ? ꯑꯣ, thank you, thank you, ꯌꯥꯝ ꯅꯨꯡꯉꯥꯏꯖꯔꯦ꯫ ꯏꯅꯦ, ꯑꯩ ꯆꯠꯆꯔꯨꯈꯤꯒꯦ꯫ ꯏꯃꯥ ꯃꯌꯥꯝ ꯆꯠꯆꯔꯨꯈꯤꯒꯦ꯫ ꯑꯗꯨꯕꯨ ꯏꯃꯥ ꯃꯁꯤꯡꯅꯦ ꯊꯣꯛꯄꯒꯤ ꯆꯥꯡ ꯍꯟꯊꯔꯦ ꯍꯥꯏꯕꯁꯤ ꯏꯃꯥ ꯅꯣꯏ ꯌꯥꯅꯤꯡꯉꯤꯀꯣ? ꯊꯣꯛꯇ꯭ꯔꯦ, ꯊꯣꯛꯇꯕꯒ ꯃꯥꯟꯅꯔꯦꯀꯣ? ꯅꯈꯣꯏꯅ ꯊꯧ ꯂꯩꯇꯕ ꯇꯥꯔꯦ꯫ ꯅꯣꯏꯅ ꯊꯧ ꯂꯩꯇꯕ꯫ ꯆꯥꯁ ꯂꯥꯎ꯫ ꯏꯃꯥꯁꯤꯡ ꯈꯔ ꯊꯣꯛꯏꯕ ꯏꯃꯥ ꯀꯌꯥꯅꯣ? ꯁꯤ ꯃꯁꯤꯡ ꯊꯤꯌꯨ꯫ ꯃꯉꯥ꯫ ꯅꯨꯄꯥ ꯏꯃꯥ ꯀꯌꯥꯅꯣ? ꯃꯣꯏ ꯃꯉꯥꯔ ꯀꯩꯅꯣ꯫ ꯑꯃ, ꯑꯅꯤ, ꯑꯍꯨꯝ꯫ ꯑꯩ ꯏꯃꯥꯁꯦ ꯑꯩꯅ ꯊꯣꯛꯇꯦꯕ, ꯆꯨꯝꯃꯤ ꯑꯝꯇ ꯊꯣꯛꯇ꯭ꯔꯤ꯫ ꯑꯩꯅ ꯅꯣꯏ ꯊꯧ ꯂꯩꯇꯦꯕꯤ ꯇꯥꯏ꯫ ꯃꯥꯅꯤ ꯇꯥꯔꯕꯅꯤ, ꯆꯞ ꯃꯥꯟꯅꯔꯕꯅꯤ꯫ ꯏꯃꯥ ꯑꯃ, ꯑꯅꯤ, ꯑꯍꯨꯝ, ꯃꯔꯤ, ꯃꯉꯥ꯫ ꯇꯔꯨꯛ꯫ ꯏꯃꯥ ꯇꯔꯨꯛ ꯊꯧ ꯂꯩꯇꯕꯤ꯫ ꯑꯩꯈꯣꯏꯅ ꯃꯤꯔꯦꯝ꯫ ꯆꯠꯆꯔꯨꯈꯤꯒꯦ, ꯏꯃꯥ꯫ ꯀꯩꯅꯣ, ꯆꯠꯂꯨꯈꯤꯒꯦ꯫ ꯌꯥꯝ ꯅꯨꯡꯉꯥꯏꯔꯀꯥꯟ ꯆꯠꯂꯁꯤ꯫ ꯀꯩꯅꯣꯗꯤ, ꯅꯪ ꯉꯥꯡ ꯂꯨꯍꯣꯡꯕ ꯆꯠꯇꯣꯏꯅꯦ? ꯆꯠꯂꯨꯈꯤꯒꯦ꯫ ꯕꯕꯥ, ꯌꯥꯏꯐꯔꯦ꯫ ꯑꯗꯨ ꯑꯗꯨꯝ ꯂꯩꯔꯣ ꯅꯣꯏꯁꯨ, ꯑꯩꯈꯣꯏꯁꯨ ꯑꯗꯨꯝ ꯆꯠꯂꯒꯦ꯫ ꯂꯩꯆꯤꯟ ꯊꯥꯔꯦ꯫ ꯌꯥꯝꯃꯨ, ꯅꯪ ꯍꯥꯏꯅꯤꯡꯕ ꯍꯥꯏꯕꯤꯌꯨꯅꯦ, ꯋꯥꯍꯩꯐꯝ ꯈꯔ꯫ ꯂꯥꯏꯚ ꯚꯤꯌꯨꯋꯔꯁ ꯌꯥꯝꯃꯤ꯫ ꯐꯖꯕ ꯑꯥꯄꯤꯜꯗ, ꯑꯩꯈꯣꯏꯅ ꯑꯥꯄꯤꯜꯗ꯫ ꯏꯃꯥꯒꯤꯀꯣ, ꯏꯃꯥꯒꯤ ꯃꯇꯥꯡꯗ ꯍꯥꯏꯒꯦꯀꯣ꯫ ꯌꯥꯏꯀꯣ? ꯌꯥꯏ, ꯌꯥꯏ, ꯏꯃꯥꯒꯤ ꯃꯇꯥꯡ ꯍꯥꯏꯕꯤꯌꯨ꯫ ꯍꯧꯖꯤꯛ ꯀꯩꯝꯇ ꯁꯥꯎꯐꯝ ꯊꯣꯛꯇꯦꯕ ꯑꯩꯈꯣꯏꯅ꯫ ꯅꯦꯄꯣꯂꯤꯌꯟ ꯕꯣꯅꯥꯄꯥꯔꯠꯇꯣ ꯃꯇꯝ ꯁꯤꯖꯈ꯭ꯔꯤꯗꯣ, ꯃꯤꯅ ꯍꯥꯠꯄ ꯈꯣꯠꯄꯒꯤ ꯅꯠꯇꯕꯤ ꯁꯤꯈ꯭ꯔꯤꯗꯣ, ꯏꯃꯥ ꯂꯩꯇꯕꯗꯒꯤ ꯁꯤꯈ꯭ꯔꯤꯅꯤ ꯃꯥꯁꯦ, ꯏꯃꯥ ꯄꯨꯊꯣꯛ ꯉꯝꯗꯕꯗꯒꯤ꯫ ꯑꯩꯈꯣꯏꯁꯨ ꯏꯁꯥ ꯏꯁꯥꯅ ꯁꯤꯕꯗꯤ ꯁꯤꯈꯤꯔꯣꯏ ꯑꯩꯈꯣꯏꯗꯤ꯫ ꯏꯃꯥ ꯁꯦꯝꯅꯕ ꯍꯣꯠꯅꯈꯤꯅꯤ ꯀꯟꯅ꯫ ꯑꯗꯨꯃꯥꯏꯅ ꯏꯃꯥꯗꯤ ꯂꯩꯗꯤ ꯂꯩꯇ꯭ꯔꯕꯗꯤ ꯃꯥꯜꯂꯦ, ꯑꯁꯥꯕꯤ ꯈꯔ ꯂꯩꯕꯨꯗꯤ ꯂꯩꯔꯤꯀꯣ ꯑꯩꯅ ꯎꯕꯗ꯫ ꯑꯗꯣ ꯑꯁꯦꯡꯕ ꯏꯃꯥ ꯍꯥꯏꯇꯥꯔꯦꯀꯣ, ꯃꯆꯥꯒꯤꯗꯃꯛꯇ ꯈ꯭ꯋꯥꯡꯆꯦꯠ ꯂꯥꯛꯇꯅ, ꯀꯣꯌꯦꯠ ꯌꯦꯠꯇꯅ, ꯐꯤꯗꯣꯟ ꯆꯤꯡꯈꯠꯂꯒ ꯈ꯭ꯋꯥꯡꯆꯦꯠ ꯂꯦꯞꯇꯅ ꯇꯧꯕ ꯏꯃꯥꯗꯤ ꯈꯔꯗꯤ ꯇꯥꯡꯉꯕ꯭ꯔꯥ ꯍꯥꯏꯅ ꯈꯜꯂꯦ꯫ ꯑꯗꯨꯕꯨ ꯍꯣꯏ, ꯂꯩꯌꯦꯅ ꯆꯣꯡꯊꯣꯔꯛꯄꯗꯤ ꯌꯥꯏ, ꯂꯩ꯫ ꯆꯣꯡꯊꯣꯛꯑꯒꯗꯤ ꯅꯪꯒꯤ ꯂꯥꯏꯐꯀꯤ ꯃꯇꯦꯡ ꯃꯇꯨꯡ ꯏꯟꯅ ꯊꯣꯛꯄꯤꯔꯛꯑꯣ, ꯃꯈꯣꯡꯗꯣ ꯄꯥꯏꯔꯒ ꯑꯝꯇ ꯈꯣꯏꯔꯝꯒꯦ꯫ ꯌꯦꯁ꯫ ꯈꯦꯠꯅꯕ ꯑꯃꯠꯇ ꯂꯩꯇꯅ, ꯑꯆꯥ ꯃꯤꯔꯥꯟ ꯅꯥꯏꯗꯅ, ꯑꯩꯗꯤ ꯑꯗꯨꯒꯤ ꯏꯃꯥꯅꯤ ꯑꯗꯥꯅꯤ, ꯑꯩꯒꯤ ꯑꯗꯨꯒꯤ ꯏꯆꯥꯗꯤ ꯑꯩꯗꯨ ꯀꯟꯅꯤ, ꯑꯇꯩꯒꯤꯗꯤ ꯀꯜꯂꯣꯏ ꯍꯥꯏꯕ ꯑꯃꯠꯇ ꯂꯩꯇꯅ꯫ ꯃꯃꯥ ꯍꯥꯏꯕꯕꯨ ꯍꯥꯏꯕꯁꯦ, ꯃꯆꯥꯁꯤꯡꯗꯨꯕꯨ ꯃꯃꯥꯅ ꯌꯦꯡꯒꯗꯕꯅꯤ꯫ ꯑꯩꯒꯤ ꯏꯆꯥꯅ ꯑꯗꯨ ꯇꯧꯏ, ꯑꯗꯥ ꯇꯧꯗꯦ ꯍꯥꯏꯕꯗꯨ ꯌꯥꯔꯣꯏꯕ꯫ ꯅꯠꯇ꯭ꯔꯣ? ꯃꯥꯅꯦ꯫ ꯑꯗꯨꯅ ꯃꯆꯥ ꯑꯁꯦꯡꯕ ꯃꯃꯥ ꯄꯨꯊꯣꯛꯄ ꯉꯝꯗꯕꯗꯒꯤ ꯅꯦꯄꯣꯂꯤꯌꯟ ꯕꯣꯅꯥꯄꯥꯔꯠꯇꯣ ꯏꯃꯥ ꯑꯁꯦꯡꯕ ꯑꯃ ꯄꯤꯌꯨ ꯍꯥꯏꯔꯝꯃꯒ ꯁꯤꯈ꯭ꯔꯤꯁꯦ꯫ ꯑꯩ ꯏꯃꯥ ꯑꯁꯦꯡꯕ ꯑꯃ ꯄꯤꯌꯨ ꯍꯥꯏꯅ, ꯃꯥꯅꯦ꯫ ꯁꯤꯈ꯭ꯔꯤꯅꯤ꯫ ꯎꯄꯥꯏ ꯂꯩꯇꯗꯅ꯫ ꯅꯦꯄꯣꯂꯤꯌꯟ ꯕꯣꯅꯥꯄꯥꯔꯠꯅ ꯀꯤꯔꯕ ꯅꯨꯄꯤ ꯃꯌꯥꯝꯁꯤꯗꯕꯨ ꯑꯩꯈꯣꯏꯅ ꯁꯤꯗꯩꯁꯤꯗ ꯊꯨꯠ ꯂꯥꯎꯕ ꯑꯩꯈꯣꯏꯅ ꯀꯩ ꯇꯧꯗꯣꯔꯤꯒꯦ? ꯁꯤ ꯃꯉꯥꯏ꯫ ꯅꯣꯡꯃ ꯐꯖꯅ ꯍꯥꯏꯒꯦ꯫ ꯑꯣꯀꯦ ꯃꯌꯥꯝ ꯀꯣ, ꯑꯗꯨꯗꯨꯅ ꯆꯤꯐ ꯃꯤꯅꯤꯁꯇꯔ ꯄꯥꯕꯨꯡ ꯕꯤꯔꯦꯟꯅ ꯂꯥꯟ ꯂꯣꯏꯔꯦ ꯍꯥꯏꯕꯗꯨ ꯏꯁꯥꯅ ꯌꯥꯖꯔꯦ꯫ ꯁꯥꯟꯇꯤ ꯑꯣꯏꯔꯦ꯫ ꯑꯣꯏꯁꯨ ꯑꯣꯏꯔꯦꯗ꯫ ꯁꯥꯟꯇꯤ ꯑꯣꯏꯔꯦ ꯃꯌꯥꯝ꯫ ꯃꯌꯥꯝ ꯊꯥꯒꯠꯆꯔꯤ ꯃꯌꯥꯝ, ꯑꯩꯒꯤ ꯂꯥꯏꯚ ꯌꯦꯡꯕꯤꯕ ꯌꯥꯅꯤꯡꯉꯤ ꯌꯥꯅꯤꯡꯗꯦꯗ ꯍꯥꯏꯕꯤꯌꯨꯀꯣ꯫ ꯑꯗꯣ ꯑꯩꯁꯦ ꯂꯩꯁꯥꯕꯤꯅꯤ ꯍꯥꯏꯕꯁꯦ ꯀꯥꯎꯕꯤꯒꯅꯨ ꯀꯣ꯫ ꯍꯣꯏ, ꯃꯇꯥꯡ ꯃꯇꯝꯒꯤ ꯃꯇꯨꯡ ꯏꯟꯅ ꯑꯩ ꯈꯔ ꯆꯒꯠꯅꯖꯩ, ꯃꯌꯥꯝꯗꯤ ꯂꯦꯝꯃꯨ ꯂꯦꯝꯃꯨꯅ ꯍꯥꯏꯀꯣ꯫ ꯑꯩꯒꯤ ꯑꯣꯏꯅꯗꯤ ꯑꯩꯒꯤ ꯂꯥꯏꯐꯅꯤ, ꯑꯩꯒꯤ ꯄ꯭ꯔꯤꯟꯁꯤꯄꯜ ꯑꯃꯗ ꯂꯩꯖꯩꯀꯣ꯫ ꯑꯗꯨꯅ ꯑꯩꯗꯤ ꯁꯦꯂꯦꯕ꯭ꯔꯤꯇꯤꯁꯨ ꯅꯠꯇꯦ, ꯁꯣꯁꯤꯌꯦꯜ ꯑꯦꯛꯇꯤꯚꯤꯁꯁꯨ ꯅꯠꯇꯦ, ꯀꯩꯝ ꯑꯣꯏꯖꯗꯦ, ꯏꯟꯐ꯭ꯂꯨꯌꯦꯟꯁꯔꯁꯨ ꯅꯠꯇꯦ, ꯑꯩ ꯀꯩꯝ ꯑꯣꯏꯖꯗꯦ꯫ ꯑꯩꯒꯤ ꯍꯥꯏꯕꯨ ꯑꯩꯒꯤ ꯄꯦꯖ ꯑꯃ ꯍꯥꯡꯖꯔꯒ ꯑꯩꯒꯤ ꯄꯨꯛꯅꯤꯡꯒꯤ ꯑꯄꯥꯝꯕ ꯋꯥ ꯍꯥꯏꯕ ꯅꯈꯣꯏꯒ ꯇꯥꯊꯣꯛ ꯇꯥꯁꯤꯟ ꯇꯧꯅꯕ, ꯋꯥꯔꯤ ꯁꯥꯟꯅꯕ, ꯁꯤ ꯃꯉꯥꯏꯔꯦ꯫ ꯑꯩꯒꯤ ꯄꯦꯟꯗꯕ ꯂꯩꯕꯁꯦ ꯑꯩꯗꯤ ꯍꯥꯏꯖꯕꯅꯤꯀꯣ꯫ ꯑꯗꯨꯗꯨꯅ ꯃꯥꯏꯀꯩ ꯈꯨꯗꯤꯡꯃꯛꯀꯤꯅꯤ, ꯃꯐꯝ ꯈꯨꯗꯤꯡꯃꯛꯀꯤꯅꯤ ꯀꯣ꯫ ꯑꯗꯨꯒ ꯁꯤꯒꯤꯁꯤꯗ ꯏꯆꯝ ꯆꯝꯅ ꯑꯩ ꯋꯥ ꯑꯝꯇ ꯍꯥꯏꯖꯔꯝꯒꯦ, ꯃꯈꯣꯟ ꯊꯣꯛꯄ ꯊꯣꯛꯇꯕꯤ ꯋꯥ ꯇꯣꯛꯊꯣꯛꯈ꯭ꯔꯣꯕ꯫ ꯃꯈꯣꯏꯅ ꯐꯥꯒꯦ, ꯑꯥꯐꯁꯄꯥꯁꯨ ꯊꯝꯃꯤꯅꯦꯕ꯫ ꯑꯥꯔꯝ ꯐꯣꯔꯁꯦꯁ ꯁ꯭ꯄꯦꯁꯦꯜ ꯄꯥꯋꯔ ꯑꯦꯛꯁꯦ ꯀꯩꯗꯧꯕ, ꯋꯤꯗꯥꯎꯠ ꯏꯟꯇ꯭ꯔꯣꯒꯦꯁꯟ ꯀꯩꯗꯧꯕ, ꯋꯤꯗꯥꯎꯠ ꯑꯦꯅꯤ ꯑꯦꯟꯀ꯭ꯋꯥꯏꯔꯤ ꯑꯝꯇ ꯌꯥꯎꯗꯅ ꯐꯥꯕ ꯌꯥꯏꯑꯕ꯫ ꯒꯣꯔꯣꯡ ꯆꯪꯉꯦꯅ ꯌꯨꯝꯗ ꯒꯣꯔꯣꯡ ꯆꯤꯡꯊꯣꯛꯑꯒꯗꯤ ꯍꯥꯠꯇꯣꯛꯑꯝꯕ ꯌꯥꯏꯑꯕ꯫ ꯑꯗꯨꯒꯤ ꯅꯃꯥ, ꯑꯗꯨꯒꯤꯗꯣ ꯂꯧꯔꯒ ꯑꯩꯈꯣꯏꯁꯦ ꯍꯧꯖꯤꯛꯁꯦ ꯁꯤꯗ ꯏꯆꯝ ꯆꯝꯅ ꯂꯥꯛꯑꯦꯅ ꯆꯦꯛ ꯇꯧꯕ ꯁꯥꯔꯒꯅꯦ, ꯔꯥꯎꯟ ꯀꯣꯏꯁꯜꯂ ꯐꯥꯈꯤꯕꯗꯣ ꯀꯅꯥ ꯈꯪꯗꯣꯔꯤꯒꯦ? ꯃꯥꯅꯤ꯫ ꯀꯥꯡꯁꯤ ꯈꯤꯡꯕ ꯅꯪꯍꯧꯔꯣꯏ ꯍꯥꯏꯕ꯫ ꯀꯥꯡꯁꯤ ꯈꯤꯡꯕ ꯁꯨꯡꯅꯪ ꯅꯪꯍꯧꯔꯣꯏ ꯍꯥꯏꯕ꯫ ꯑꯗꯣ ꯍꯥꯏꯔꯨꯔꯒ ꯑꯩꯈꯣꯏꯅ ꯉꯥꯡꯉꯨꯕꯅ ꯑꯩꯈꯣꯏꯗꯨ ꯂꯦꯛꯑꯣ ꯈꯣꯠꯂꯣꯅ ꯍꯥꯏꯌꯦ꯫ ꯑꯩꯈꯣꯏꯅ ꯃꯐꯝ ꯃꯐꯝꯗꯨꯗ ꯂꯦꯛꯄ ꯆꯠꯇ꯭ꯔꯒꯁꯨ ꯔꯥꯎꯟ ꯆꯠꯂꯤꯗꯅ꯫ ꯑꯗꯣ ꯑꯩꯈꯣꯏꯗꯤ ꯌꯥꯝ, ꯑꯩꯅ ꯍꯥꯏꯖꯅꯤꯡꯉꯤꯅ ꯑꯔꯥꯝꯕꯥꯏ ꯇꯦꯡꯒꯣꯜꯒꯤ ꯏꯕꯨꯡ ꯏꯄ꯭ꯋꯥꯗ ꯑꯩꯈꯣꯏꯒꯤ ꯆꯥ ꯌꯦꯟꯕꯒꯤ ꯄ꯭ꯔꯣꯒꯥꯝꯗꯣ, ꯏꯒꯤ ꯄꯜ ꯉꯥꯛꯄꯒꯤꯗꯣ ꯊꯧꯅꯥ ꯍꯟꯕꯤꯒꯅꯨ, ꯑꯗꯨꯝ ꯇꯧꯕꯤꯌꯨ꯫ ꯑꯗꯨꯅ ꯏꯆꯤꯟ ꯏꯅꯥꯎ ꯃꯌꯥꯝꯁꯨ ꯈꯟꯅꯕ ꯃꯇꯝ ꯅꯠꯇ꯭ꯔꯣ, ꯄꯥꯔꯇꯤ ꯄꯥꯔꯇꯤ ꯈꯨꯗꯤꯡꯃꯛꯀꯤ? ꯍꯥꯏꯕꯗꯤ ꯂꯣꯏꯅ ꯈꯟꯅꯒꯗꯕꯅꯤ, ꯃꯁꯤ ꯊꯥꯗꯅ ꯈꯣꯠꯇꯅ ꯃꯣꯕꯤꯂꯥꯏꯖꯦꯁꯟ ꯇꯧꯗꯅ, ꯑꯗꯨꯒꯤ ꯃꯣꯕꯤꯂꯥꯏꯖꯦꯁꯟ ꯌꯨꯝꯊꯣꯡ ꯈꯨꯗꯤꯡꯒꯤ ꯁ꯭ꯇ꯭ꯔꯤꯠ ꯇꯣꯛ ꯑꯣꯏꯕꯗꯣ ꯑꯩ ꯑꯣꯏꯒꯤꯅꯦ꯫ ꯍꯣꯏ꯫ ꯄꯕ꯭ꯂꯤꯁꯤꯇꯤ ꯆꯠꯂꯒ ꯁ꯭ꯇ꯭ꯔꯤꯠ ꯇꯣꯛꯇꯣ ꯃꯥꯏꯀꯩ ꯃꯥꯏꯀꯩ ꯈꯨꯗꯤꯡꯒꯤꯅꯦ, ꯋꯥ ꯉꯥꯡꯕꯒꯤ ꯇꯣꯛꯇꯣ ꯑꯩ ꯑꯣꯏꯁꯨ ꯑꯣꯏꯖꯒꯦꯕ꯫ ꯑꯩ ꯄꯨꯔꯥ ꯃꯇꯝ ꯃꯥꯡꯁꯨ ꯃꯥꯡꯖꯒꯦꯕ꯫ ꯁꯦꯡꯅ ꯍꯥꯏꯁꯤꯅꯤꯀꯣ ꯃꯌꯥꯝ, ꯃꯌꯥꯝꯒꯤ ꯄꯨꯛꯅꯤꯡ ꯆꯤꯡꯁꯤꯟꯖꯔꯒ꯫ ꯁꯤ ꯈꯟꯅꯗꯕ ꯌꯥꯗꯕ, ꯅꯩꯅꯗꯕ ꯌꯥꯗꯕꯅꯦꯕ꯫ ꯑꯩꯈꯣꯏ ꯃꯁꯦꯟ ꯆꯤꯡꯊꯅꯔꯒ ꯃꯤꯒꯤ ꯄꯥꯔꯁꯅꯦꯜ ꯃꯦꯇꯔꯗ ꯅꯩꯅꯔ ꯂꯩꯔꯦꯕ꯫ ꯃꯤꯒꯤ ꯐꯃꯨꯡ ꯀꯌꯥ ꯁꯨꯏ, ꯃꯤꯒꯤ ꯀꯩꯅꯣ ꯇꯧꯈ꯭ꯔꯕ꯭ꯔꯥ, ꯅꯨꯡꯁꯤꯅꯈ꯭ꯔꯕ꯭ꯔꯥ, ꯈꯥꯏꯅꯔꯕ꯭ꯔꯥ, ꯊꯥꯡ ꯌꯦꯟꯅꯔꯕ꯭ꯔꯥ ꯍꯥꯏꯅ ꯃꯤꯒꯤ ꯄꯥꯔꯁꯅꯦꯜ ꯃꯦꯇꯔꯗ ꯅꯩꯅꯔ ꯂꯩꯔꯦꯕ ꯑꯩꯈꯣꯏꯅ꯫ ꯍꯥ? ꯃꯥꯅꯦ, ꯃꯥꯅꯦ꯫ ꯚꯥꯏꯔꯦꯜ ꯆꯠꯄ ꯈꯣꯠꯄ ꯑꯗꯨꯗ ꯅꯩꯅꯔ ꯂꯩꯔꯦ꯫ ꯑꯗꯨꯗꯗꯤ ꯄꯨꯔꯥ ꯑꯩꯁꯦ ꯐꯖꯅꯒ ꯉꯥꯡꯅꯕꯤꯕ ꯅꯠꯇꯦ ꯁꯣꯁꯦꯜ ꯃꯦꯗꯤꯌꯥꯁꯤꯗ꯫ ꯉꯥꯡꯅꯤꯡ ꯉꯥꯡꯉꯣ, ꯑꯩ ꯉꯥꯡꯉꯣ, ꯅꯣꯏ ꯑꯩ ꯈꯪꯗꯕ ꯉꯥꯛꯇꯅ ꯉꯥꯡꯕꯅꯦꯕ꯫ ꯑꯩꯅ ꯑꯩ ꯑꯣꯏꯔꯁꯅꯨꯕ꯫ ꯑꯗꯨꯅ ꯍꯧꯖꯤꯛꯀꯤꯁꯨꯅꯤꯅꯦ, ꯔꯥꯍꯨꯜꯗꯨꯁꯨꯅꯦ, ꯃꯥꯅ ꯙꯤꯔꯥꯖꯀ ꯃꯩꯀꯥꯞꯄꯤꯒ ꯂꯨꯍꯣꯡꯕꯒꯤ ꯇꯧꯋꯦ ꯍꯥꯏꯗꯨꯅꯕꯨ ꯃꯥꯅ ꯐꯃꯨꯡꯗꯨꯗ ꯈꯨꯠꯀ ꯈꯨꯠꯀ ꯀꯣꯟꯖꯟꯅꯕꯗꯨꯗꯤ ꯃꯗꯨ ꯇꯧꯔꯛꯀꯅꯣꯕ꯫ ꯍꯧꯖꯤꯛꯀꯤ ꯁꯤꯆꯨꯋꯦꯁꯟꯗ ꯃꯗꯨ ꯌꯥꯗꯦꯕ꯫ ꯑꯩꯁꯦ ꯅꯆꯟ ꯅꯆꯦꯅꯤ ꯀꯨꯀꯤꯅ ꯑꯃꯨꯛ ꯇ꯭ꯔꯣꯜ ꯇꯧꯕꯗꯨꯔꯕ ꯅꯣꯏꯅ ꯄꯥꯝꯃꯤꯁꯦ? ꯑꯩ ꯇ꯭ꯔꯣꯜ ꯇꯧꯔꯛꯄꯗꯨꯔꯕ? ꯆꯨꯝꯃꯤ, ꯆꯨꯝꯃꯤ꯫ ꯑꯗꯨꯅ ꯍꯧꯖꯤꯛꯁꯦ ꯑꯇꯩ ꯀꯩꯝꯇ ꯀꯅꯥ ꯐꯥꯕ ꯐꯥꯗꯕ ꯇꯣꯛꯊꯣꯛꯈꯣꯅꯦ, ꯔꯣꯁꯟ ꯆꯣꯡꯊꯥꯝ꯫ ꯅꯪꯒꯤ ꯅꯀꯣꯛꯇꯨꯅ ꯑꯗꯨꯃꯥꯏꯅ ꯉꯁꯤ ꯑꯩꯈꯣꯏ ꯐꯌꯦꯡꯗ ꯀꯩ ꯇꯧꯏ ꯈꯪꯉꯕꯣ? ꯍꯌꯦꯡꯅ ꯀꯩ ꯇꯧꯔꯛꯀꯦ? ꯑꯗꯨ ꯍꯥꯟꯅ ꯈꯪꯉꯣ, ꯑꯗꯨꯒ ꯍꯥꯏꯔꯣ꯫ ꯑꯗꯨꯅ ꯑꯩꯅ ꯍꯥꯏꯖꯔꯤꯕ ꯂꯥꯏꯐꯁꯤꯅꯅꯦ, ꯏꯃꯥꯁꯤꯡ ꯊꯣꯛꯄꯒꯤ ꯆꯥꯡꯁꯦ 100ꯇ 99 ꯊꯣꯛꯇ꯭ꯔꯦꯕ꯫ ꯊꯣꯛꯇ꯭ꯔꯦ, ꯊꯣꯛꯇ꯭ꯔꯦ꯫ 100ꯇ 99 ꯊꯣꯛꯇ꯭ꯔꯦ꯫ ꯀꯩꯕꯨ ꯇꯧꯔꯨꯅꯤ ꯁꯤꯗ? ꯀꯔꯤꯕꯨ ꯍꯥꯏꯔꯨꯒꯅꯤ ꯑꯩꯈꯣꯏꯅ? ꯏꯇꯤꯛ ꯂꯩꯖꯗꯦ꯫ ꯁꯥꯟꯇꯤ ꯑꯣꯏꯔꯦ ꯃꯌꯥꯝ, ꯁꯃꯥꯇ꯭ꯔꯪ ꯂꯥꯟ ꯂꯣꯏꯔꯦ ꯃꯌꯥꯝ꯫ ꯃꯌꯥꯝ ꯂꯥꯟ ꯂꯣꯏꯔꯦ꯫ ꯁꯤ ꯑꯩꯈꯣꯏꯅ ꯂꯥꯏꯚ ꯊꯥꯔꯨꯔꯒ ꯑꯩꯈꯣꯏꯁꯦ ꯂꯥꯟ ꯌꯥꯝ ꯄꯥꯝꯕꯁꯨ ꯇꯥꯍꯟꯗꯣꯏꯅꯦ꯫ ꯃꯥꯅꯦ꯫ ꯂꯥꯟ ꯌꯥꯝ ꯄꯥꯝꯕ, ꯂꯥꯟ ꯌꯥꯝ ꯄꯥꯝꯕꯒꯤ ꯋꯥ ꯅꯠꯇꯦꯅꯦ꯫ ꯀꯨꯀꯤꯅ ꯑꯩꯈꯣꯏꯒꯤ ꯂꯝ ꯂꯧꯁꯤꯜꯂꯤꯁꯤꯗꯤ, ꯑꯩꯈꯣꯏꯒꯤ land resource, water resource, forest resource ꯂꯧꯁꯤꯜꯂꯤꯁꯤꯗꯤ ꯁꯔꯀꯥꯔ ꯃꯈꯣꯏꯅ ꯇꯪ ꯇꯧꯅꯤ ꯍꯥꯏꯕ ꯑꯩꯈꯣꯏꯒꯤꯅꯤ ꯀꯩꯅꯣ꯫ ꯁꯔꯀꯥꯔ ꯍꯥꯏꯁꯦ ꯀꯩꯅꯣ, ꯄ꯭ꯔꯖꯥꯒꯤꯗꯃꯛꯇ ꯅꯠꯇ꯭ꯔꯣ? ꯄ꯭ꯔꯖꯥꯁꯦ ꯌꯥꯝꯅ ꯆꯥꯎꯈ꯭ꯔꯖꯥꯠꯅꯤ, ꯄꯋꯥꯔ ꯄꯥꯏꯈ꯭ꯔꯖꯥꯠꯅꯤ꯫ ꯀꯨꯀꯤꯅ ꯑꯩꯈꯣꯏꯒꯤ ꯂꯝ ꯂꯧꯁꯤꯜꯂꯤꯁꯤꯗꯤ꯫ ꯍꯧꯖꯤꯛ ꯀꯨꯀꯤꯒꯤꯗꯤꯀꯣ ꯌꯥꯝ ꯑꯝꯇ ꯂꯦꯞꯄ ꯅꯠꯇꯦꯀꯣ꯫ ꯂꯦꯞꯇꯦ, ꯃꯣꯏꯗꯤ ꯁꯨꯡꯂꯦꯞ ꯂꯦꯞꯇꯦꯕ ꯃꯣꯏ꯫ ꯀꯨꯀꯤꯗꯤ ꯃꯣꯏ ꯁꯨꯡꯂꯦꯞ ꯂꯦꯞꯄ ꯅꯠꯇꯦꯕ꯫ ꯁꯤ ꯀꯩ ꯇꯧꯁꯦ ꯍꯥꯏꯕꯅꯣꯕ? ꯀꯨꯀꯤꯒꯤꯗꯤ ꯁꯨꯡꯂꯦꯞ ꯂꯦꯞꯇꯦ ꯍꯥꯏꯕꯁꯦ ꯀꯥꯎꯕꯤꯒꯅꯨ꯫ ꯑꯗꯨꯕꯨ ꯏꯆꯟ ꯊꯣꯏꯕꯤꯅ ꯐꯦꯁꯕꯨꯛꯇ ꯉꯥꯡꯉꯒ ꯆꯨꯝꯊꯣꯔꯛꯀꯗꯕꯁꯨ ꯂꯩꯇꯦ, ꯂꯣꯏꯅꯃꯛ ꯂꯧ ꯍꯥꯏꯕꯒꯤ ꯋꯥ ꯅꯠꯇꯦ꯫ ꯑꯩ ꯑꯃꯅ ꯁꯨꯃꯥꯏꯅ ꯑꯣꯄꯤꯅꯤꯌꯟ ꯐꯣꯡꯗꯣꯛꯄ ꯑꯗꯨꯃꯥꯏꯅ ꯃꯅꯤꯄꯨꯔꯗ ꯋꯥꯊꯤ ꯉꯥꯡꯅꯔꯤꯕ, ꯐꯦꯁꯕꯨꯛꯇ ꯇ꯭ꯔꯣꯜ ꯇꯧꯔꯤꯕ, ꯀꯃꯦꯟ ꯇꯧꯔꯤꯕ ꯃꯌꯥꯝ, ꯅꯣꯏ ꯅꯣꯏꯒꯤ ꯄꯦꯖ, ꯅꯣꯏ ꯅꯣꯏꯒꯤ ꯑꯦꯀꯥꯎꯟꯗꯁꯨ ꯚꯣꯏꯁ ꯑꯃꯃꯝ ꯊꯥꯗꯔꯛꯑꯣꯕ꯫ ꯑꯗꯨꯗꯤ ꯀꯜꯂꯣꯏꯗ꯭ꯔꯣ? ꯃꯥꯅꯤ꯫ ꯚꯤꯗꯤꯑꯣ ꯑꯃꯃꯝ ꯅꯝꯃꯒ ꯅꯝꯃꯒ ꯊꯥꯗꯔꯛꯑꯣꯕ꯫ ꯁꯤꯗꯗꯤ ꯑꯩꯁꯨ ꯀꯩꯀꯥꯟꯗꯣꯏꯅꯣ, ꯉꯥꯡꯉꯨꯔ ꯀꯩꯀꯥꯟ ꯂꯥꯏꯚ ꯂꯣꯏꯁꯤꯜꯂꯒ ꯕꯣꯔ ꯀꯩꯅꯥ ꯏꯟꯇꯔꯚ꯭ꯌꯨ ꯇꯧꯔꯒ ꯋꯥꯊꯤ ꯉꯥꯡꯅꯔꯒ ꯆꯥꯛ ꯃꯌꯥꯝ ꯈꯤꯟ ꯈꯤꯟ ꯂꯩꯔꯒꯀꯣ꯫ ꯆꯥꯁꯜꯂꯒ ꯐꯤꯂꯝ ꯌꯦꯡꯉꯒ, ꯅꯠꯇ꯭ꯔꯣ? ꯃꯥꯅꯤ꯫ ꯑꯗꯨꯃꯥꯏꯅ ꯂꯩ ꯐꯠꯇ꯭ꯔꯣ? ꯐꯩ꯫ ꯁꯨꯝ ꯍꯥꯏꯖꯕ ꯋꯥꯅꯤ, ꯑꯩꯗꯤ ꯉꯝꯗ꯭ꯔꯦꯅꯦ꯫ ꯁꯤ ꯑꯩꯈꯣꯏ ꯌꯥꯃꯨꯡꯁꯤꯁꯨ꯫ ꯐꯩ ꯍꯥꯏꯕ ꯋꯥꯅꯤ, ꯉꯝꯗꯦ ꯑꯩꯈꯣꯏꯁꯨ ꯍꯦꯛꯇ꯫ ꯑꯗꯨꯅꯦ꯫ ꯉꯝꯗꯦꯕ꯫ ꯁꯨꯝ ꯁꯥꯎꯋꯤ, ꯋꯥꯔꯧꯖꯕꯤ ꯍꯥꯏꯕ ꯋꯥꯅꯤ, ꯉꯝꯗ꯭ꯔꯦ ꯑꯩꯈꯣꯏ ꯊꯃꯣꯏꯁꯦ꯫ ꯈꯪꯗꯦꯗ ꯀꯩ ꯇꯧꯅꯤ꯫ ꯏꯃꯥꯁꯤꯡ ꯊꯣꯛꯇ꯭ꯔꯦ꯫ ꯃꯩꯇꯩ ꯏꯆꯤꯟ ꯏꯅꯥꯎ ꯇꯣꯜꯂꯤꯗꯀꯣ ꯅꯈꯣꯏꯒꯤ ꯅꯔꯥꯏꯕꯛ꯫ ꯇꯣꯜꯂꯦ ꯅꯈꯣꯏꯒꯤ꯫ ꯅꯣꯏꯒꯤ ꯂꯥꯏꯕꯛ ꯌꯥꯝ ꯇꯣꯜꯂꯦ꯫ ꯆꯪꯍꯧꯔꯒꯦꯅꯦ꯫ ꯆꯪꯍꯧꯔꯣꯏ, ꯒꯥꯔꯤ ꯑꯁꯣꯝ ꯈꯥꯝꯃꯨꯒꯦ꯫ ꯉꯁꯥꯏ ꯈꯥꯝꯐꯝ ꯅꯥꯇꯩ ꯆꯥꯗꯦ꯫ ꯃꯤ ꯉꯥꯛꯇꯪ ꯊꯝꯒꯦ꯫ ꯃꯌꯥꯝ, ꯑꯩ ꯂꯥꯏꯚ ꯑꯝꯇ ꯂꯣꯏꯁꯤꯟꯈꯤꯒꯦꯀꯣ꯫ ꯑꯩꯈꯣꯏ ꯃꯔꯨꯑꯣꯏꯕ ꯇꯣꯄꯤꯛ ꯑꯝꯇ ꯅꯩꯅꯖꯈꯤꯒꯦ꯫ ꯁꯥꯎ ꯌꯥꯗꯦ, ꯂꯩꯕꯤꯔꯝꯃꯣ, ꯍꯣꯔꯦꯟ ꯅꯨꯡꯉꯥꯏꯁꯤ, ꯀꯥꯟꯅꯗꯦ꯫